ꯁꯤꯗꯤ ꯄꯨꯔꯥ ꯐꯣꯔꯦꯅꯔꯅꯤꯅꯦ꯫ ꯁꯤꯅꯁꯨ ꯃꯅꯤꯄꯨꯔꯗ ꯊꯣꯛꯂꯒ ꯑꯐꯥꯎ ꯁꯥꯔꯤꯅꯦ, ꯕꯦꯁꯥ ꯍꯥꯏꯌꯦ꯫ ꯀꯩꯅꯣ ꯁꯤꯕꯣ? ꯕꯤꯄꯤꯜ ꯁꯤꯡ 294 ꯍꯥꯏ꯫ ꯀꯩ ꯍꯥꯏꯅꯤꯡꯉꯤꯅꯣ ꯈꯪꯗꯦ ꯃꯥꯁꯦ꯫ He is get a life ꯍꯥꯏꯗꯣ꯫ ꯑꯃꯅ ꯑꯃꯨꯛ ꯍꯥꯏꯔꯤꯁꯦꯀꯣ, ꯁꯤꯒꯤ ꯅꯨꯄꯤꯁꯦ ꯃꯅꯤꯄꯨꯔꯒꯤꯗꯃꯛꯇ ꯑꯐꯕ ꯅꯨꯄꯤꯗꯤ ꯅꯠꯇ꯭ꯔꯦ, ꯅꯁꯛꯇꯣ ꯌꯦꯡꯅꯤꯡꯗꯦ ꯍꯥꯏꯌꯦ꯫ ꯃꯅꯤꯄꯨꯔꯁꯦ ꯅꯪꯒꯤ ꯈꯛꯇꯪ ꯅꯠꯇꯦ ꯕ꯭ꯔꯗꯔ, ꯑꯩꯒꯤꯁꯨꯅꯦ, ꯃꯤ ꯃꯌꯥꯝꯒꯤꯅꯦ꯫ ꯑꯗꯨꯅ ꯑꯩ ꯃꯅꯤꯄꯨꯔꯒꯤꯗꯃꯛꯇꯗꯤ ꯑꯐ ꯑꯐꯕ ꯊꯕꯛ ꯌꯥꯝ ꯇꯧꯔꯛꯈꯤꯒꯦꯅ ꯈꯜꯂꯤ꯫ ꯑꯃꯨꯛ ꯍꯥꯏꯔꯦ ꯑꯃꯗ ꯑꯃꯨꯛꯀ, ꯍꯌꯦꯡꯋꯥꯏ ꯁꯣꯏꯔꯒ ꯃꯅꯤꯄꯨꯔꯗ ꯏꯔꯥꯡꯒ ꯄꯨꯁꯤꯜꯂꯛꯀꯅꯨ, ꯄꯥꯉꯜ ꯅꯨꯄꯤ ꯃꯇꯧ ꯇꯝꯖꯧ ꯍꯥꯏꯌꯦ꯫ ꯁꯤꯗ ꯑꯃꯨꯛ ꯀꯩꯒꯤꯅꯣ ꯑꯩꯈꯣꯏ ꯃꯨꯁꯂꯤꯝ ꯏꯆꯤꯟ ꯏꯅꯥꯎ ꯑꯃꯨꯛ ꯃꯩꯇꯩ ꯑꯃꯨꯛ ꯄꯨꯁꯤꯜꯂꯛꯀꯥꯟꯗ ꯀꯔꯤ ꯅꯦꯒꯦꯇꯤꯞ ꯋꯦꯗ ꯆꯠꯍꯟꯅꯤꯡꯉꯤꯅꯣ ꯑꯩ ꯈꯪꯗ꯭ꯔꯦ꯫ ꯑꯗꯣ ꯑꯩꯒꯤ ꯐꯦꯟꯇꯁꯤ ꯑꯃ ꯂꯩꯖꯩꯑꯕ, ꯑꯩꯒꯤ ꯂꯥꯏꯛ ꯃꯦꯅꯤꯐꯦꯁ ꯇꯧꯕ ꯄꯣꯠ ꯑꯃ ꯍꯥꯏꯇꯥꯔꯦ꯫ ꯀꯩꯅꯣ ꯍꯥꯏꯀꯥꯟꯗ ꯑꯩ ꯃꯩꯇꯩꯗ ꯌꯨꯝ ꯌꯥꯝ ꯄꯥꯟꯅꯤꯡꯉꯦꯕꯀꯣ꯫ ꯍꯣꯏ, ꯇꯁꯦꯡꯅ ꯑꯩꯒꯤ, ꯍꯥꯏꯗꯤ ꯑꯩ ꯄꯣꯛꯂꯛꯄꯗ ꯑꯩꯒꯤ ꯊꯋꯥꯏ ꯇꯪꯈꯥꯏ ꯑꯃ, ꯑꯩꯉꯣꯟꯗ ꯊꯋꯥꯏ ꯇꯪꯈꯥꯏ ꯑꯃ ꯌꯥꯎꯔꯦ꯫ ꯑꯩꯒꯤ ꯊꯋꯥꯏ ꯇꯪꯈꯥꯏ ꯑꯃ ꯀꯔꯝꯕ ꯖꯥꯇꯤꯗ ꯌꯥꯎꯕꯅꯣ ꯍꯥꯏꯕꯗꯨꯗꯤ ꯑꯩ ꯈꯪꯗ꯭ꯔꯦ꯫ ꯍꯥꯏꯗꯤ ꯀꯩ ꯍꯥꯏꯗꯣꯏꯅꯣ, ꯍꯤꯟꯗꯨꯗ ꯌꯥꯎꯔꯝꯗꯣꯏꯔꯥ, ꯃꯨꯁꯂꯤꯝ ꯌꯥꯎꯔꯝꯗꯣꯏꯔꯥ, ꯑꯣꯔ ꯃꯌꯥꯝꯅ ꯍꯥꯏꯅꯕ ꯑꯃꯨꯕꯁꯤꯡꯗ ꯌꯥꯎꯔꯝꯗꯣꯏꯔꯥ, ꯑꯩꯗꯤ ꯈꯪꯗꯦꯕꯀꯣ꯫ ꯑꯗꯨꯕꯨ ꯑꯩꯅ ꯁꯥꯒꯠꯆꯕ ꯑꯁꯥ ꯑꯃꯗ ꯑꯩ ꯑꯗꯨꯝ ꯀꯩ ꯍꯥꯏꯗꯣꯏꯅꯣ, ꯑꯩ ꯃꯩꯇꯩꯗ ꯌꯨꯝ ꯌꯥꯝ ꯄꯥꯟꯅꯤꯡꯉꯤ, ꯂꯥꯏ ꯙꯨꯞꯀ ꯊꯥꯟꯕꯗ ꯁꯨꯠ ꯁꯨꯠꯀ ꯁꯦꯠꯂꯒ ꯊꯥꯟꯅꯤꯡꯉꯤ꯫ ꯑꯗꯨ ꯀꯩ ꯍꯥꯏꯗꯣꯏꯅꯣ, ꯃꯩꯇꯩꯗꯤ ꯌꯥꯝ ꯄꯥꯟꯖꯅꯤꯡꯉꯦꯕ꯫ ꯑꯩꯅ ꯍꯧꯖꯤꯛꯀꯤ ꯀꯩꯅꯣꯁꯤꯗ ꯑꯩ ꯃꯁꯤꯗ ꯑꯩꯒꯤ ꯅꯨꯄꯥꯅꯤ ꯑꯣꯔ ꯑꯩ ꯃꯉꯣꯟꯗ ꯌꯨꯝ ꯄꯥꯜꯂꯗꯣꯏꯅꯤ ꯑꯗꯨꯗꯒ ꯍꯥꯏꯕ ꯚꯤꯗꯤꯑꯣꯗꯤ ꯑꯝꯇ ꯌꯥꯎꯗꯕ꯭ꯔꯥ ꯈꯜꯂꯦ꯫ ꯑꯩ ꯀꯃꯦꯟꯁꯦ ꯄꯥꯔꯛꯈꯤꯒꯦꯀꯣ꯫ ꯑꯗꯣ ꯁꯤꯗꯩꯁꯤꯗ ꯍꯌꯦꯡꯋꯥꯏ ꯏꯌꯥꯟ ꯄꯨꯁꯤꯜꯂꯛꯀꯅꯣ ꯑꯗꯨ ꯑꯃꯨꯛ ꯍꯥꯏꯕꯤꯔꯦ꯫ ꯑꯩ ꯀꯩꯅꯣ ꯈꯪꯗ꯭ꯔꯦ꯫ ꯑꯗꯩꯗꯤ ꯑꯃꯨꯛ ꯍꯥꯏꯔꯁꯦꯀꯣ, ꯀꯩꯒꯤꯅꯣ ꯈꯪꯗꯦ, ꯀꯃꯦꯟꯁꯤꯗ ꯐꯖ ꯐꯖꯗꯕ ꯉꯥꯛꯇ ꯍꯥꯏꯌꯦꯕ ꯅꯣꯏꯕ꯫ ꯇꯥꯕꯗ ꯁꯤꯕꯨ ꯏꯕꯨ ꯏꯀꯥꯏꯗ ꯉꯥꯡꯉꯤꯅꯦ ꯇꯧꯔꯤꯁꯦ ꯌꯦꯡꯉꯨꯀꯣ꯫ ꯑꯗꯣ ꯁꯤꯕꯨ ꯃꯤꯅ ꯇꯥꯕꯗ ꯅꯨꯡꯉꯥꯏꯇ꯭ꯔ ꯋꯥꯁꯤꯕꯨ ꯊꯑꯣꯏꯒꯤ ꯏꯔꯒ ꯈꯨꯕꯤꯗꯣ ꯅꯥꯈꯩ ꯃꯤꯅꯤꯠ ꯀꯌꯥ ꯆꯪꯒꯩꯁꯤꯗ ꯏꯗꯅ ꯑꯃꯨꯛ ꯇꯧꯔꯤꯁꯤꯕꯨ ꯇꯟꯗ꯭ꯔꯥ ꯍꯥꯏꯕꯅꯤꯗ꯫ ꯑꯗꯣ ꯇꯁꯦꯡꯅ ꯚꯤꯗꯤꯑꯣꯁꯦ ꯄꯥꯝꯗ꯭ꯔꯒꯗꯤ ꯌꯦꯡꯉꯨꯔꯅꯨ꯫ ꯀꯩꯁꯨ ꯑꯝꯇ ꯌꯥꯎꯗꯕ ꯚꯤꯗꯤꯑꯣꯗꯁꯨ ꯅꯣꯏꯗꯤ ꯑꯊꯤ ꯑꯊꯤꯕ ꯀꯃꯦꯟꯁꯨ ꯑꯗꯨꯝ ꯄꯪꯄꯤꯗ ꯄꯤ, ꯀꯩ ꯍꯥꯏꯅꯤꯡꯉꯤꯅꯣꯁꯨ ꯈꯪꯗꯦ꯫ ꯑꯗꯣ ꯑꯩꯅꯁꯨ ꯑꯗꯨꯝ ꯍꯥꯏꯔꯦ, ꯁꯤꯗꯩꯁꯤꯗ ꯑꯩ ꯀꯣꯏꯅꯕ ꯈꯣꯠꯅꯕ ꯀꯩꯝ ꯇꯧꯕꯁꯨ ꯅꯠꯇꯦ꯫ ꯖꯁ ꯑꯩꯒꯤ ꯀ꯭ꯂꯥꯁ, ꯑꯩꯒꯤ ꯌꯨꯅꯤꯚꯔꯁꯤꯇꯤꯒꯤ ꯏꯃꯥꯟꯅꯕ ꯑꯃ ꯁꯨꯃꯥꯏꯅ ꯊꯦꯡꯅꯔꯦ ꯈꯣꯠꯂꯦ, ꯑꯗꯨ ꯚꯤꯗꯤꯑꯣ ꯃꯇꯦꯛ ꯑꯃ ꯌꯥꯎꯕꯅꯦ꯫ ꯄ꯭ꯔꯣꯐꯥꯏꯜꯗ ꯌꯦꯡꯉꯒꯗꯤ ꯀꯩꯅꯣ ꯃꯥꯜꯂꯦꯀꯣ, ꯃꯥꯁꯦ ꯈꯤꯇꯪ ꯑꯩꯈꯣꯏꯗꯒꯤ ꯁꯤꯅꯤꯌꯔꯗꯤ ꯃꯥꯜꯂꯦ, ꯀꯀꯥꯃꯛꯇꯤ ꯀꯧꯒꯗꯕ ꯆꯍꯤꯗꯤ ꯃꯥꯟꯗꯦ ꯑꯩꯅ ꯈꯟꯕꯗ꯫ ꯃꯥꯁꯦ ꯀꯃꯦꯟ ꯌꯥꯝ ꯌꯥꯝ ꯄꯤꯌꯦꯕꯀꯣ ꯁꯤ ꯚꯤꯗꯤꯑꯣꯁꯤꯗ꯫ ꯀꯗꯥꯏ ꯐꯥꯎ ꯌꯧꯅ ꯃꯥꯅ ꯅꯨꯡꯉꯥꯏꯇ꯭ꯔꯕꯅꯣ ꯍꯥꯏꯕꯗꯤ ꯑꯩ ꯈꯪꯗ꯭ꯔꯦ꯫ ꯑꯗꯣ ꯇꯁꯦꯡꯅ ꯅꯨꯡꯉꯥꯏꯇ꯭ꯔꯒꯗꯤꯀꯣ ꯑꯩꯉꯣꯟꯗ ꯃꯦꯁꯦꯟꯖꯔꯗꯔ ꯑꯣꯔ ꯏꯟꯁꯇꯥꯒ꯭ꯔꯥꯝꯗꯔ ꯀꯩꯗ ꯁꯨꯃꯥꯏꯅ ꯁ꯭ꯋꯥꯏꯗ ꯊꯣꯛꯍꯜꯂꯝꯒꯦ, ꯃꯦꯁꯦꯖ ꯊꯥꯕꯤꯔꯛꯑꯣꯕ꯫ ꯗꯗꯥꯅ ꯅꯨꯡꯉꯥꯏꯇ꯭ꯔꯤꯁꯦ ꯍꯥꯏꯇꯥꯔꯦ꯫ ꯂꯝꯗꯝꯁꯤꯒꯤ ꯃꯕꯨꯡ ꯃꯧꯄ꯭ꯋꯥꯕꯤꯁꯤꯡꯁꯤꯅ ꯃꯈꯣꯏꯒꯤ ꯐꯅꯕ ꯍꯥꯏꯕꯤꯕꯗ ꯌꯥꯝ ꯁꯥꯎꯕꯅꯦ ꯃꯈꯣꯏꯁꯦ꯫ ꯋꯥꯔꯛ ꯋꯥꯇꯦꯝꯕꯒ ꯆꯪꯗꯕꯅꯦ꯫ ꯃꯤꯇꯣꯞꯅ ꯂꯥꯡ ꯊꯥꯛꯂꯒ, ꯊꯥꯒꯠꯂꯒ, ꯈꯣꯍꯤ ꯇꯩꯕ ꯋꯥꯍꯩꯅ ꯁꯤꯖꯤꯟꯅꯔꯒ ꯌꯥꯝ ꯍꯔꯥꯎꯖꯕꯅꯦ꯫ ꯁꯅꯥꯄꯣꯠꯀꯨꯝ ꯁꯥꯟꯅꯕꯤꯔꯒ ꯃꯈꯣꯏꯁꯦ ꯆꯥꯎꯈꯠꯂꯕꯅꯦ ꯌꯥꯝ ꯈꯟꯖꯕꯅꯦ꯫ ꯌꯥꯝ ꯐꯖꯩꯒ ꯍꯥꯏꯔꯗꯤ ꯂꯣꯏꯔꯦ ꯃꯈꯣꯏꯅ ꯍꯔꯥꯎꯖꯕꯁꯦ꯫ ꯑꯐ ꯐꯠꯇ ꯈꯟꯊꯗꯕꯤꯗ ꯁꯞꯄꯣꯔꯠꯀ ꯇꯧꯕꯗ ꯃꯈꯣꯏꯅ ꯍꯔꯥꯎꯔꯤꯁꯦ꯫ ꯑꯩꯉꯣꯟꯗꯒ ꯈꯣꯏꯇꯨꯝꯅꯕ ꯋꯥꯍꯩꯅꯒ ꯂꯥꯡ ꯊꯥꯛꯄꯅꯤꯅ, ꯍꯥ? ꯅꯤꯔꯨꯄꯃꯥꯗꯗꯤ ꯆꯪꯉꯔꯣꯏ꯫ ꯇꯥꯠ ꯄꯥꯠ ꯇꯧꯁꯟꯅꯕꯒꯁꯦ ꯑꯩꯉꯣꯟꯗꯗꯤ ꯌꯥꯔꯔꯣꯏ ꯑꯝꯇ꯫ ꯃꯤꯇꯣꯞꯅ ꯂꯥꯡ ꯊꯥꯛꯂꯒ ꯀ ꯍꯥꯏꯀꯣ꯫ ꯍꯧꯖꯤꯛꯇꯒꯗꯤꯕ ꯃꯈ꯭ꯌꯥꯠꯇꯣ ꯐꯩꯅ ꯁꯦꯠꯅꯤ ꯑꯩꯗꯤ꯫ ꯌꯦꯡꯁꯦꯕ ꯃꯥꯅ ꯍꯥꯏ ꯃꯌꯥꯝꯁꯦ꯫ ꯀꯗꯥꯏꯐꯥꯎ ꯂꯧꯁꯤꯟꯕ ꯌꯥꯒꯦꯗꯣ꯫ ꯑꯃꯃꯨꯛ ꯍꯥꯏꯔꯦꯀꯣ꯫ ꯊꯥꯒꯠꯂꯒ ꯍꯔꯥꯎꯕ ꯃꯤꯅ ꯁꯅꯥꯄꯣꯠꯀꯨꯝ ꯁꯥꯟꯅꯕ ꯌꯥꯕ ꯅꯨꯄꯤꯁꯤꯡꯁꯦ ꯏꯔꯝꯗꯝꯁꯤꯒꯤꯗꯤ ꯃꯩꯇꯥꯜ ꯑꯁꯤꯕ ꯊꯧꯍꯥꯝꯒꯨꯝꯕꯅꯦ꯫ ꯃꯈꯣꯏꯅ ꯏꯔꯝꯗꯝꯗꯨꯕꯨ ꯀꯁꯨꯕꯤꯒ ꯍꯥꯏꯍꯦ, ꯀꯁꯨꯕꯤꯒꯤ ꯍꯧꯔꯛꯐꯝ ꯑꯣꯏꯅ ꯎꯍꯟꯗꯨꯅ ꯃꯤꯇꯣꯞꯇ ꯌꯥꯝꯅ ꯎꯁꯤꯠꯍꯟꯗꯕꯅꯦ꯫ ꯑꯩꯅ ꯚꯤꯗꯤꯑꯣꯗꯨꯗ, ꯕ꯭ꯔꯗꯔ, ꯑꯩꯅ ꯚꯤꯗꯤꯑꯣꯗꯨꯗ ꯑꯩꯈꯣꯏꯁꯦ, ꯑꯩꯁꯦ ꯑꯗꯨꯅꯤ ꯀꯥꯏꯅ ꯄꯣꯔꯇ꯭ꯔꯦ ꯇꯧꯖꯈꯤꯕ꯭ꯔꯥ, ꯑꯣꯔ ꯑꯩꯈꯣꯏ ꯂꯝꯁꯦ ꯑꯗꯨꯗꯨꯅꯤ ꯀꯥꯏꯅ ꯍꯥꯏꯕꯒ ꯊꯦꯡꯅꯈꯤꯕ꯭ꯔꯣ? ꯀꯩꯅꯣ ꯉꯥꯡꯉꯤꯁꯦ ꯑꯩ ꯃꯌꯥꯝꯁꯤꯕꯣ? ꯇꯥꯕꯗꯁꯨ ꯈꯤꯇꯪ ꯌꯥꯕꯗꯁꯨ ꯀꯃꯦꯟ ꯄꯤꯕꯤꯌꯨꯗꯅ꯫ ꯃꯩꯇꯥꯜ ꯑꯁꯤꯕ ꯐꯧꯍꯥꯝ ꯀꯥꯡꯕꯨꯅꯦꯒ ꯍꯥꯏꯌꯦ꯫ ꯑꯗꯨ ꯍꯥꯏꯕꯖꯥꯠꯅꯤ ꯃꯥꯁꯨ꯫ ꯇꯁꯦꯡꯅ ꯌꯥꯝ ꯅꯨꯡꯉꯥꯏꯇ꯭ꯔꯒꯗꯤꯀꯣ, ꯑꯩꯉꯣꯟꯗ ꯀꯃꯦꯟ ꯄꯤꯔꯒ ꯑꯩ ꯐꯖꯅ ꯎꯕꯗꯤ ꯂꯥꯏꯔ ꯅꯪꯅ ꯉꯥꯡꯉꯤꯕ ꯋꯥꯉꯥꯡ ꯁꯉꯥꯡꯁꯤꯡꯁꯦ, ꯑꯁꯤꯁꯤꯅ ꯃꯤꯅ ꯊꯤ ꯀꯩꯅꯣꯝ ꯈꯜꯂꯅꯦꯕ, ꯈꯪꯕ꯭ꯔꯥ? ꯁꯤ ꯚꯤꯗꯤꯑꯣ, ꯁꯤ ꯀꯃꯦꯟꯁꯤꯅ ꯀꯌꯥꯝ ꯂꯨꯗꯒꯦꯗ, ꯅꯍꯥꯟꯒꯤ ꯑꯩꯈꯣꯏ, ꯑꯩꯒꯤ ꯏꯃꯥꯟꯅꯕꯤ ꯑꯃ ꯍꯥꯏꯇꯥꯔꯦ, ꯑꯩꯈꯣꯏ ꯀ꯭ꯂꯥꯁꯀꯤ, ꯑꯩꯈꯣꯏ ꯗꯤꯄꯥꯔꯠꯃꯦꯟꯗꯒꯤ ꯃꯤ ꯑꯃ ꯑꯩꯈꯣꯏ ꯀꯩꯅꯣ ꯆꯣꯡꯊꯔ ꯁꯤ ꯇꯧꯕꯗꯣ, ꯑꯗꯨꯗ ꯑꯩꯗꯤ ꯑꯗꯨꯝ ꯑꯦꯋꯥꯔꯅꯦꯁ ꯄꯤꯕꯅꯦ, ꯁꯨꯃꯥꯏ ꯁꯨꯃꯥꯏꯅ ꯁ꯭ꯇꯦꯞ ꯂꯧꯗꯣꯏ ꯁꯔꯨꯛꯇꯤꯅ ꯍꯥꯏꯕꯅꯦ꯫ ꯑꯗꯨꯃꯛꯅ ꯍꯦꯛꯇ ꯀꯌꯥꯝ ꯂꯥꯜꯂꯕ ꯚꯤꯗꯤꯑꯣꯅꯣ ꯈꯪꯗꯦꯀꯣ, ꯃꯥ ꯍꯥꯏꯁꯦ ꯌꯦꯡꯉꯨꯀꯣ, ꯁ꯭ꯋꯥꯏꯗ ꯊꯣꯛꯍꯜꯂꯝꯒꯦ꯫ ꯍꯦ ꯂꯝꯁꯥꯏ, ꯑꯗꯨꯒꯨꯝꯕ ꯋꯥꯔꯤꯗꯨ ꯊꯤꯔꯒ ꯄꯩꯁꯥ ꯇꯥꯜꯂꯅꯨꯅꯦ ꯂꯝꯁꯥ, ꯅꯔꯩꯕꯥꯛꯀꯤ ꯋꯥꯈꯜꯁꯨ ꯈꯔ ꯈꯜꯂꯨ꯫ ꯀꯔꯝꯕ ꯃꯃꯥ ꯃꯄꯥꯅ ꯄꯣꯛꯄ ꯃꯆꯥꯅꯣꯅꯦ? ꯈꯣꯡꯉꯦ ꯒꯥꯔꯤꯁꯤꯁꯨ꯫ ꯑꯩꯈꯣꯏ ꯃꯥꯅ ꯄꯣꯛꯄꯗ ꯆꯤꯟ ꯀꯟꯕ ꯑꯩꯕꯨꯗꯤ ꯌꯥꯎꯔꯝꯃꯦ, ꯑꯗꯨ ꯀꯔꯝꯕ ꯃꯃꯥ ꯃꯄꯥꯅ ꯄꯣꯛꯄꯅꯣ? ꯍꯣꯏ, ꯆꯤꯟ ꯀꯟꯕ ꯇꯧꯕ ꯉꯝꯕ, ꯂꯥꯜꯂꯒꯗꯤ ꯂꯥꯜꯂꯦ ꯍꯥꯏꯕ ꯉꯝꯕ, ꯑꯗꯨꯒ ꯑꯩꯉꯣꯟꯗꯁꯨ ꯂꯥꯟꯕꯤꯔꯛꯀꯅꯨ, ꯑꯩꯅꯁꯨ ꯀꯩꯁꯨ ꯌꯥꯝꯅ ꯃꯤꯗꯁꯨ ꯂꯥꯟꯗꯦ, ꯂꯥꯜꯂꯨꯔꯒꯁꯨ ꯑꯩꯗꯤ ꯂꯥꯜꯂꯦ ꯍꯥꯏꯕꯒꯤ ꯁꯛꯇꯤꯗꯤ ꯂꯩꯀꯣ, ꯂꯥꯜꯂꯦ ꯍꯥꯏꯕ ꯉꯝꯕꯒꯤ꯫ ꯑꯗ ꯁꯤꯗꯩꯁꯤꯗ ꯑꯟꯅꯦꯁꯦꯁꯔꯤꯗ ꯏꯃꯥ ꯏꯄꯥ ꯀꯔꯝꯕꯅ ꯄꯣꯛꯄꯅꯣ ꯍꯥꯏꯗꯣ, ꯍꯣꯏ, ꯑꯩ ꯄꯣꯛꯄꯤꯔꯝꯕꯒꯤ ꯏꯃꯥ ꯏꯄꯥꯗꯣ ꯑꯩ ꯁꯨꯝ ꯆꯥꯎꯊꯣꯛꯆꯅꯤꯡꯉꯥꯏ ꯃꯇꯝꯁꯨ ꯌꯧꯔꯛꯈꯤꯅꯤ꯫ ꯑꯗꯨꯒ ꯀꯩ ꯍꯥꯏꯅꯣ ꯈꯪꯗꯦ, ꯁꯤꯒꯨꯝꯕ ꯇꯣꯄꯤꯛꯁꯦ ꯊꯤꯔꯦ, ꯄꯩꯁꯥ ꯇꯥꯟꯒꯅꯨ, ꯑꯩ ꯄꯩꯁꯥ ꯇꯥꯟꯕ ꯊꯣꯛ ꯂꯩꯔꯣꯏ, ꯄꯩꯁꯥ ꯇꯥꯟꯅꯕ ꯃꯤꯁꯨ ꯊꯤ ꯂꯩ ꯍꯥꯏ꯫ ꯄꯩꯁꯥ ꯇꯥꯟꯅꯕꯒꯤ ꯃꯤꯟꯁꯇ ꯊꯤꯅ ꯂꯩꯈ꯭ꯔꯦ꯫ ꯑꯗꯣ ꯌꯨꯇ꯭ꯌꯨꯕꯇ ꯄꯩꯁꯥ ꯇꯥꯜꯂꯒ ꯑꯗꯨꯗꯨ ꯀꯥꯏꯗꯗꯤ ꯉꯁꯤꯐꯥꯎꯗꯁꯨ ꯌꯨꯇ꯭ꯌꯨꯕꯇꯒꯤ ꯄꯩꯁꯥꯒꯗꯤ ꯑꯩꯁꯨ ꯆꯥꯁꯨ ꯆꯥꯗ꯭ꯔꯤ꯫ ꯀꯃꯥꯏꯅ ꯃꯣꯅꯤꯇꯥꯏꯖ ꯐꯥꯎ ꯇꯧꯕꯣꯏ ꯇꯧꯗꯕꯣꯏ ꯂꯩꯕ ꯆꯦꯅꯦꯜꯅꯦꯕꯀꯣ꯫ ꯑꯗꯣ ꯀꯩꯁꯨ ꯌꯥꯝꯅ ꯑꯗꯣꯝꯗ ꯐꯣꯀꯁꯄꯨꯗꯤ ꯄꯤꯗ꯭ꯔꯦ꯫ ꯄꯩꯁꯥ ꯇꯥꯟꯕꯒꯤ ꯋꯦꯗꯤ ꯌꯥꯝ ꯂꯩꯔꯦ꯫ ꯂꯥꯏꯔꯤꯛ ꯂꯥꯏꯁꯨ ꯇꯝꯃꯒ ꯊꯕꯛ ꯏꯪꯈꯥꯡ ꯇꯧꯔꯒ ꯑꯣꯏꯔꯁꯨ ꯇꯥꯟꯕ ꯌꯥꯔꯦ, ꯑꯗꯒꯤꯗꯤ ꯑꯗꯨ ꯋꯦ ꯌꯥꯝ ꯂꯩꯔꯦꯕ꯫ ꯑꯗꯣ ꯑꯩꯗꯤ ꯃꯌꯥꯝꯗ ꯈꯪꯖꯅꯣ ꯍꯥꯏꯕꯒꯤ ꯖꯁ ꯁꯥꯏꯀꯣꯂꯣꯖꯤ ꯁ꯭ꯇꯨꯗꯦꯟ ꯑꯃ ꯑꯣꯏꯅ ꯑꯦꯋꯦꯔꯅꯦꯁ ꯄꯤꯕꯅꯦ꯫ ꯑꯩꯅ ꯌꯥꯝ ꯈꯪ ꯍꯩꯗꯅ ꯁꯤꯡꯗꯅ ꯇꯧꯕꯁꯨ ꯅꯠꯇꯦ꯫ ꯑꯗꯣ ꯇꯥꯅꯤꯡꯗ꯭ꯔꯒꯗꯤ ꯑꯗꯨꯝ ꯁ꯭ꯀꯤꯞ ꯇꯧꯕꯤꯔꯣ, ꯀꯩꯁꯨ ꯀꯥꯏꯗꯕꯅꯦ꯫ ꯑꯃꯅ ꯑꯃꯨꯛ ꯍꯥꯏꯔꯦꯀꯣ, "ꯇꯨꯔꯣꯟꯈꯣꯏ ꯇꯥꯅꯤꯡꯗꯦ ꯑꯗꯨꯒꯨꯝꯕ ꯋꯥꯗꯣ, ꯇꯨꯀꯠꯆꯩꯍꯦ"꯫ ꯆꯞ ꯃꯥꯟꯅꯕ ꯚꯤꯗꯤꯑꯣꯁꯤꯒꯤꯅꯀꯣ꯫ ꯀꯩꯅꯣ ꯃꯥꯅ ꯇꯨꯀꯠꯆꯔꯨꯏꯁꯦ ꯑꯩ ꯀꯩꯅꯣ ꯈꯪꯗ꯭ꯔꯦ꯫ ꯑꯗꯣ ꯑꯩ ꯂꯣꯟ ꯈꯣꯏꯔꯦ꯫ ꯍꯣꯏ, ꯂꯣꯟ ꯈꯣꯏꯕ, ꯑꯩꯁꯦ ꯂꯣꯟ ꯈꯣꯏꯕꯗꯒꯤ ꯍꯧꯔꯛꯄꯗꯤ ꯍꯧꯔꯛꯄꯅꯦꯕ꯫ ꯑꯩꯈꯣꯏ ꯂꯝꯁꯦ ꯂꯣꯟ ꯈꯣꯏꯌꯦꯕꯀꯣ꯫ ꯑꯗꯣ ꯃꯌꯥꯝꯅ ꯈꯪꯅꯕꯒꯤ ꯂꯣꯟꯁꯦ ꯅꯧꯔꯒ ꯉꯥꯡꯕꯅꯦꯕ꯫ ꯁꯤ ꯚꯤꯗꯤꯑꯣꯗꯨꯗꯤ ꯑꯩꯁꯦ ꯂꯣꯟꯒ ꯈꯣꯏꯗꯦꯕ꯫ ꯌꯥꯔꯕ ꯁꯤ ꯑꯣꯏꯔꯗꯤ? ꯑꯩ ꯉꯥꯡꯉꯤꯕ ꯍꯧꯖꯤꯛ ꯑꯦꯛꯁꯦꯟꯗꯣ ꯑꯅꯤꯗꯣ ꯈꯦꯠꯅꯕ ꯇꯥꯍꯧꯕ꯭ꯔꯥ? ꯁꯣꯏꯔ ꯊꯣꯛꯍꯜꯂꯝꯃꯒꯦ ꯃꯥ ꯉꯥꯡꯉꯤ ꯃꯌꯥꯝꯁꯦ ꯌꯦꯡꯉꯨꯀꯣ꯫ ꯑꯗꯨꯒ ꯑꯃꯅ ꯑꯃꯨꯛ ꯁ꯭ꯋꯥꯏꯗ ꯍꯥꯏꯔꯒꯦ, "ꯃꯊꯣꯡ ꯃꯔꯝ ꯈꯪꯗꯕ ꯅꯪꯒꯨꯝꯕꯅ ꯃꯅꯤꯄꯨꯔꯒꯤꯗꯃꯛ", ꯅꯣ, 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 ꯁꯤꯗꯤ ꯄꯥꯔꯔꯣꯏꯒꯦ, ꯌꯥꯝ ꯐꯖꯗ꯭ꯔꯦ꯫ "ꯄꯛꯇꯕꯅ ꯂꯣꯏꯔꯦ꯫ ꯅꯔꯝꯒꯤ ꯃꯤꯗꯗꯤ ꯆꯥꯎꯈꯠꯇꯕ ꯑꯣꯏꯅ ꯈꯟꯕ, ꯌꯥꯝ ꯆꯥꯎꯈꯠꯂꯦꯀꯣ ꯃꯤꯔꯝꯁꯤꯗ" ꯍꯥꯏꯌꯦ꯫ ꯑꯩꯅ ꯏꯔꯝꯒꯤ ꯃꯤꯗ ꯆꯥꯎꯈꯠꯂꯦ ꯆꯥꯎꯈꯠꯇꯦ ꯍꯥꯏꯁꯤꯕꯨ ꯑꯩ ꯀꯔꯝꯕ ꯚꯤꯗꯤꯑꯣꯗ ꯄꯜꯂꯒ ꯉꯥꯡꯕ ꯌꯥꯎꯈ꯭ꯔꯒꯦ? ꯆꯥꯎꯈꯠꯂꯦꯅ ꯍꯧꯖꯤꯛꯀꯥꯟ ꯂꯣꯏ ꯆꯥꯎꯈꯠꯂꯦ꯫ ꯑꯩꯈꯣꯏ ꯃꯅꯤꯄꯨꯔꯁꯦ ꯌꯥꯝ ꯆꯥꯎꯈꯠꯂꯦ, ꯏꯟꯗꯤꯌꯥꯁꯨ ꯌꯥꯝ ꯆꯥꯎꯈꯠꯂꯦ, ꯃꯐꯝ ꯍꯧꯖꯤꯛꯁꯦ 21st ꯁꯦꯟꯆꯨꯔꯤꯅꯦꯒ ꯍꯥꯏꯅꯕ ꯃꯇꯝꯗ, ꯍꯧꯖꯤꯛꯁꯦ ꯌꯥꯝ ꯊꯤꯅ ꯆꯥꯎꯈꯠꯂꯕ ꯃꯇꯝꯅꯦ꯫ ꯂꯣꯏꯅ ꯆꯥꯎꯈꯠꯅꯔꯦ, ꯆꯥꯎꯈꯠꯇꯕ ꯑꯝꯇ ꯂꯩꯇ꯭ꯔꯦ꯫ ꯈꯨꯠꯇ ꯂꯣꯏ ꯐꯣꯟ ꯄꯥꯏꯅꯔꯕ ꯉꯥꯛꯇꯅꯦ, ꯌꯨꯝꯊꯣꯡ ꯈꯨꯗꯤꯡꯒꯤ ꯐꯣꯟ ꯎꯔꯕ ꯉꯥꯛꯇꯅꯦ꯫ ꯄ꯭ꯔꯤꯊꯤꯕꯤꯁꯦ ꯑꯩꯈꯣꯏ ꯈꯨꯕꯥꯛꯅꯨꯡꯗ ꯂꯩꯔꯦꯒ ꯍꯥꯏꯅꯕꯗꯨꯅꯦ꯫ ꯆꯥꯎꯈꯠꯄ ꯆꯥꯎꯈꯠꯇꯕꯁꯤꯗꯩꯁꯤꯗ ꯀꯩꯝ ꯂꯩꯇꯦ, ꯂꯣꯏ ꯃꯥꯟꯅꯔꯦ꯫ ꯃꯥꯟꯅꯗ꯭ꯔꯤꯕ ꯍꯥꯏꯕ ꯋꯥꯈꯜꯂꯣꯟꯗꯣ ꯑꯗꯨ ꯈꯛꯇ ꯉꯥꯏꯔꯦ꯫ ꯃꯤꯅꯕꯨꯗꯤ ꯎꯕꯗꯣ ꯑꯩ ꯋꯥꯉꯥꯡ ꯁꯉꯥꯡꯗ ꯍꯦꯛ ꯉꯥꯡꯊꯣꯔꯛꯄꯗ ꯀꯥꯛꯄ ꯈꯣꯠꯄꯗꯣ, ꯑꯗꯣ ꯑꯩ ꯊꯃꯣꯏꯗꯗꯤꯀꯣ ꯌꯥꯝ ꯊꯤꯅ ꯀꯩꯝꯇ ꯂꯩꯇꯦꯕ꯫ ꯃꯤꯗ ꯄꯨꯛ ꯐꯠꯇꯕ ꯑꯗꯨꯒ ꯀꯩꯝꯇ ꯈꯟꯗꯕ ꯃꯤꯅꯦꯕ꯫ ꯑꯗꯨꯝ ꯌꯥꯝ ꯆꯝꯅ ꯖꯦꯅꯨꯏꯟ ꯑꯣꯏꯅ ꯂꯩꯅꯤꯡꯉꯦꯕ ꯑꯩꯁꯦꯀꯣ꯫ ꯑꯗꯨ ꯀꯩꯁꯨ ꯏꯔꯥꯜ ꯃꯔꯥꯜ ꯂꯩꯇꯕ ꯃꯤ ꯅꯃꯥ ꯅꯄꯥ ꯑꯃꯨꯛ ꯄꯟꯕꯤꯔꯦ꯫ ꯑꯗꯣ ꯑꯩꯅ ꯑꯃꯨꯛ ꯄꯜꯂꯛꯑꯗꯤ ꯅꯨꯡꯉꯥꯏꯒꯗ꯭ꯔꯣ? ꯀꯩꯁꯨꯁꯨ ꯅꯨꯡꯉꯥꯏꯔꯣꯏ꯫ ꯑꯗꯨꯒꯨꯝꯕ ꯃꯑꯣꯡ ꯃꯇꯧꯗꯨꯕꯨ ꯀꯩꯒꯤ ꯇꯧꯔꯤ? ꯃꯤꯅ ꯑꯩꯅ ꯅꯣꯏꯗ ꯇꯧꯔꯛꯄꯗ ꯀꯩꯁꯨ ꯅꯨꯡꯉꯥꯏꯔꯣꯏꯗꯕ ꯊꯕꯛꯇꯣ ꯃꯤꯗ ꯀꯩꯒꯤ ꯇꯧꯒꯦ ꯈꯜꯂꯤꯅꯣ ꯅꯪ? ꯑꯗꯣ ꯁꯥꯎꯗꯅꯕ ꯚꯤꯗꯤꯑꯣ ꯀꯩꯀꯥ ꯁꯦꯝꯕ꯫ ꯑꯩꯗꯣ ꯉꯁꯤ ꯊꯕꯛꯇꯣ ꯌꯥꯝ ꯆꯠꯂꯨꯔꯦ, ꯍꯧꯖꯤꯛ ꯍꯜꯂꯛꯄ ꯀꯨꯏꯗ꯭ꯔꯤꯕ꯫ ꯑꯗꯨꯒ ꯀꯃꯦꯟꯁꯦ ꯁꯨꯝ ꯄꯥꯔꯨꯔꯒ ꯁꯥꯎꯅꯤꯡꯕ ꯍꯥꯏꯇꯥꯔꯦ꯫ ꯑꯩꯁꯨ ꯃꯤꯅꯤꯅꯀꯣ, ꯁꯥꯎꯗꯅꯕꯕꯨꯗꯤ ꯐꯅ ꯍꯣꯠꯅꯕ, ꯑꯗꯣ ꯀꯃꯦꯟ ꯍꯟꯗꯅ ꯈꯣꯠꯇꯅ ꯈꯟꯅꯗꯦ꯫ ꯃꯣꯏꯅ ꯕꯦꯗ ꯀꯃꯦꯟ ꯄꯤꯔꯤꯕ ꯃꯌꯥꯝꯁꯤꯅ ꯄꯥꯝꯕ ꯏꯝꯄꯣꯔꯇꯦꯟꯁꯁꯦ ꯈꯪꯕ꯭ꯔꯥ? ꯃꯣꯏꯁꯦ, ꯃꯣꯏ ꯀꯃꯦꯟꯁꯦ ꯍꯟꯕꯤꯔꯛꯄ, ꯈꯠꯅꯕ, ꯃꯊꯪ ꯃꯊꯪ ꯋꯥ ꯌꯥꯝ ꯆꯥꯎꯊꯣꯛꯅꯕ ꯁꯤꯅꯦ ꯃꯣꯏꯅ ꯄꯥꯝꯖꯩꯁꯤꯅ꯫ ꯉꯁꯤ ꯐꯥꯎꯗꯀꯣ, ꯍꯣꯏ, ꯀꯣꯆꯤ ꯀꯣꯔꯥꯡ ꯊꯥꯡꯉꯒ ꯃꯤ ꯄꯥꯜꯂꯒ ꯉꯥꯡꯕꯗꯨꯅ ꯑꯃꯅꯦ, ꯁꯤꯗꯩꯁꯤꯗ ꯀꯥ ꯍꯦꯟꯕ ꯋꯥꯍꯩ ꯋꯥꯇꯥ ꯁꯤꯖꯤꯟꯅꯗꯅ ꯀꯃꯦꯟ ꯑꯁꯤꯕꯨ ꯑꯩ ꯃꯤꯗ ꯀꯩꯁꯨ ꯄꯤꯅꯤꯡꯕꯁꯨ ꯐꯥꯎꯗꯦꯕ, ꯌꯦꯡꯅꯤꯡꯗ꯭ꯔꯤꯅ꯫ ꯑꯗꯣ ꯑꯃꯁꯨ ꯍꯥꯏꯔꯒ, ꯑꯩꯁꯨ ꯃꯤꯅꯦꯕ, ꯅꯣꯏꯅ ꯑꯩ ꯌꯦꯡꯅꯤꯡꯗꯕꯗꯣ ꯑꯗꯨꯃꯥꯏꯅ ꯁꯦꯝ ꯊꯤꯡ ꯑꯩꯅ ꯌꯦꯡꯅꯤꯡꯗꯕ ꯃꯤ ꯈꯔꯁꯨ ꯂꯩꯔꯤꯑꯕꯀꯣ꯫ ꯑꯗꯣ ꯑꯩ ꯀꯩꯁꯨ ꯌꯦꯡꯉꯨꯗꯦ ꯍꯥꯏꯇꯥꯔꯦ, ꯖꯁ ꯏꯒꯅꯣꯔ ꯇꯧꯊꯣꯛꯑꯦꯕ꯫ ꯑꯗꯨꯃꯥꯏꯅ ꯏꯒꯅꯣꯔ ꯇꯧꯕ ꯇꯝꯁꯦꯕ꯫ ꯌꯥꯝ ꯄꯥꯝꯗ꯭ꯔꯒꯗꯤ ꯅꯪꯒꯤꯁꯨ ꯑꯐꯕ ꯑꯣꯏꯔꯣꯏꯕꯀꯣ, ꯅꯣꯏꯒꯤꯁꯨ ꯑꯐꯕ ꯑꯣꯏꯔꯣꯏ ꯍꯥꯏꯇꯥꯔꯦ꯫ ꯅꯣꯏꯅ ꯇꯁꯦꯡꯅ ꯑꯩꯁꯦ ꯄꯥꯝꯗ꯭ꯔꯦ ꯁꯨꯝ ꯁꯨꯝ ꯌꯦꯡꯁꯤꯜꯂꯕ, ꯅꯣꯏꯗꯁꯨ ꯍꯦꯟꯅ ꯁꯥꯎꯅꯤꯡꯅꯕ, ꯇꯦꯟꯁꯟ ꯂꯩꯅꯕꯅꯤ, ꯌꯦꯡꯕꯤꯔꯨꯔꯅꯨ꯫ ꯑꯗꯨ ꯁꯥꯕ ꯀꯃꯦꯟꯗ ꯑꯊꯤ ꯊꯤꯕꯗꯣ ꯄꯤꯗꯣꯏ ꯁꯔꯨꯛ ꯇꯟꯕꯨ ꯇꯟꯗ꯭ꯔꯣ ꯑꯗꯨꯝ ꯋꯥꯉꯥꯡ ꯁꯉꯥꯡ ꯉꯥꯡꯉꯤꯗꯨꯕ? ꯁꯤꯅꯤ ꯑꯩꯅ ꯍꯥꯏꯅꯤꯡꯕ꯫ ꯃꯊꯪ ꯃꯊꯪ ꯃꯅꯥꯎ ꯀꯃꯦꯟ ꯑꯗꯨꯒꯨꯝꯕ ꯄꯤꯔꯛꯑꯕ ꯄꯥꯕꯤꯔꯛꯑꯔꯣꯏ, ꯑꯩꯅ ꯁꯨꯡꯄꯥ ꯄꯥꯔꯛꯑꯔꯣꯏ, ꯈꯪꯉꯨ꯫